chak-haoꯁꯦ ꯌꯨꯝꯗ ꯁꯥꯕꯗꯤ ꯂꯣꯏꯁꯟꯗ꯭ꯔꯤꯕꯀꯣ ꯑꯗꯣ ꯃꯊꯛꯇꯁꯨ ꯈꯦꯔꯒ ꯆꯥꯒꯦꯅ ꯀꯥꯈꯠꯂꯛꯏꯅꯦ ꯁꯨꯝ ꯚ꯭ꯌꯨꯁꯦ ꯁꯨꯝ ꯌꯦꯡꯅꯤꯡꯕꯒꯤ ꯁꯣꯝꯒꯤꯁꯦ ꯌꯥꯝ ꯐꯖꯩꯌꯦꯕ ꯃꯣꯏ ꯆꯤꯡꯒꯤꯁꯦꯀꯣ ꯑꯩꯅ ꯌꯥꯝ ꯄꯥꯝꯖꯕꯗꯣ ꯑꯩ ꯁꯣꯝ ꯁꯥꯏꯗ ꯂꯩ ꯆꯥꯕ ꯍꯧꯔꯛꯑꯒꯦ ꯑꯗꯨꯝ ꯂꯦꯞꯅ ꯆꯠꯅ ꯑꯗꯨꯝ ꯆꯥꯔꯒꯦꯀꯣ ꯈꯦꯔꯅꯦ ꯑꯗꯣ ꯈꯦꯔꯁꯦ ꯀꯩꯅꯣꯗꯨꯅꯤꯀꯣ ꯇꯛꯈꯥꯏꯕ chak-hao ꯇꯛꯈꯥꯏꯕꯗꯨꯅꯦ ꯑꯗꯣ ꯑꯩꯈꯣꯏ ꯅꯠꯁ ꯀꯩꯀꯥꯗꯤ ꯑꯝꯇ ꯍꯥꯞꯇ꯭ꯔꯦ ꯑꯗꯨꯝ ꯏꯆꯝ ꯁꯤꯝꯄꯜ ꯑꯣꯏꯅ ꯑꯗꯨꯝ ꯇꯧꯔꯦ ꯆꯥ ꯁꯦꯝꯃꯒ ꯆꯥꯊꯔꯛꯑꯒꯦ ꯁꯝ ꯊꯥꯗꯣꯛꯄꯁꯦ ꯌꯥꯝ ꯋꯥꯏ ꯑꯩꯗꯤ ꯁꯝ ꯄꯨꯟꯕꯅ ꯍꯦꯟꯅ ꯅꯨꯡꯉꯥꯏꯌꯦꯕꯀꯣ ꯈꯨꯠꯅ ꯍꯧꯖꯕꯅꯦ ꯍꯥꯎꯕ ꯌꯦꯡꯉꯒꯦ ꯁꯥꯔꯤꯖꯥꯠꯂꯣ ꯈꯤꯇꯪ ꯁꯥꯔꯤ ꯑꯩ ꯆꯥꯅ ꯁꯨꯝ ꯑꯟꯗ꯭ꯔꯣꯗ ꯂꯥꯛꯄꯩ ꯅꯨꯡꯉꯥꯏꯕꯗꯣ ꯁꯨꯝ ꯍꯥꯏꯖꯔꯛꯀꯦꯕꯀꯣ ꯃꯌꯥꯝꯗ ꯌꯥꯝꯅ ꯅꯨꯡꯉꯥꯏꯌꯦ ꯍꯥꯏꯕꯗꯤ ꯆꯤꯡꯅꯒ ꯀꯣꯏꯁꯜꯂꯒ ꯂꯩꯕꯗꯣ ꯑꯩꯗꯣ ꯉꯁꯤꯗꯣ ꯌꯨꯝꯗ ꯍꯜꯂꯅꯤꯕꯀꯣ ꯏꯃꯥꯟꯅꯕꯤꯒꯤ ꯃꯆꯤ ꯍꯣꯏꯗꯅꯦ ꯏꯃꯥꯟꯅꯕꯤ ꯏꯕꯥꯅꯤ ꯂꯥꯛꯄꯅꯤ ꯏꯃꯥꯟꯅꯕꯤ ꯂꯩꯍꯧꯔꯅꯤ ꯑꯩ ꯉꯁꯤ ꯌꯨꯝꯗ ꯍꯜꯂꯅꯤ ꯑꯗꯣ ꯀꯩ ꯍꯥꯏꯗꯣꯏꯅꯣ ꯈꯪꯗ꯭ꯔꯦ ꯈꯦꯔꯁꯤꯁꯨ ꯌꯥꯝ ꯍꯥꯎꯋꯦ ꯃꯌꯥꯝꯅ ꯁꯨꯃꯥꯏꯅ ꯆꯥꯎꯋꯣ ꯑꯗꯩꯁꯨ ꯑꯟꯗ꯭ꯔꯣ ꯍꯥꯏꯐꯦꯠ ꯒꯥꯔꯤꯒ ꯊꯧꯔ ꯀꯣꯏꯕ ꯆꯠꯂꯨꯏꯕꯀꯣ ꯑꯆꯥꯄꯣꯠ ꯆꯥꯔꯨꯁꯦꯅ ꯃꯣꯏꯁꯤꯒꯤ ꯄꯥꯛ ꯍꯥꯏꯗꯣꯏꯔꯥ ꯒꯥꯔꯗꯦꯟ ꯍꯥꯏꯗꯣꯏꯔꯥ ꯃꯆꯥ ꯑꯃ ꯂꯩꯕꯀꯣ ꯑꯗꯨꯗꯁꯨ ꯆꯠꯂꯨꯔꯦ ꯑꯗꯣ ꯑꯗꯨꯝ ꯅꯨꯡꯉꯥꯏꯌꯦ ꯃꯐꯝꯁꯦ ꯑꯗꯣ ꯂꯝꯕꯤꯗꯤ ꯈꯤꯇꯪ ꯅꯨꯡꯉꯥꯏꯕ ꯋꯥꯠꯂꯦꯀꯣ ꯑꯗꯨꯒ ꯂꯝꯕꯤꯒꯤ ꯅꯠꯇꯅ ꯂꯩꯕꯗ ꯅꯨꯡꯉꯥꯏꯕꯗꯣ ꯑꯗꯨꯃꯥꯏꯅ ꯑꯣꯏꯌꯦ ꯑꯗꯣ ꯑꯩ ꯁꯤ ꯁꯦꯝꯖꯔꯛꯏꯁꯦ ꯃꯦꯃꯣꯔꯤ ꯑꯣꯏꯅꯕꯅ ꯁꯦꯝꯖꯔꯛꯄꯅꯦ ꯃꯌꯥꯝ ꯃꯦꯃꯣꯔꯤ ꯑꯣꯏꯅ ꯊꯝꯒꯦꯅꯀꯣ ꯑꯗꯣ ꯃꯌꯥꯝꯗꯁꯨ ꯑꯗꯨꯝ ꯊꯥꯒꯠꯆꯔꯛꯀꯦ ꯑꯩ ꯃꯌꯥꯝꯁꯨ ꯑꯗꯨꯝ ꯀꯣꯏꯕ ꯂꯥꯛꯄ ꯌꯥꯕ ꯃꯐꯝꯗꯤ ꯑꯣꯏ ꯌꯥꯝꯅ ꯏꯪ ꯆꯤꯛꯅꯀꯣ ꯃꯌꯥꯝꯁꯨ ꯑꯗꯨꯝ ꯂꯥꯛꯄꯤꯌꯣ ꯑꯟꯗ꯭ꯔꯣꯗ ꯀꯣꯏꯕ ꯄꯨꯛꯅꯤꯡ ꯋꯥꯈꯜꯒꯨꯝꯕꯁꯦ ꯏꯪꯍꯟꯕꯗꯧꯅ ꯐꯥꯎꯋꯦꯕ ꯍꯥꯏꯗꯤ ꯂꯩꯔꯤꯕ ꯑꯀꯣꯏꯕꯒꯤ ꯐꯤꯕꯝꯁꯤꯅ ꯍꯥꯏꯇꯥꯔꯦ ꯑꯩꯅ ꯄꯥꯝꯖꯔꯨꯕꯩꯔ ꯈꯪꯗꯦꯀꯣ ꯑꯗꯣ ꯑꯩꯗꯣ ꯚꯤꯗꯤꯑꯣꯗꯣ ꯌꯥꯝ ꯁꯥꯡ ꯅꯝꯕꯩ ꯅꯠꯇꯦ ꯁꯨꯝ ꯃꯦꯃꯣꯔꯤ ꯑꯣꯏꯅ ꯅꯝꯕꯅꯦ ꯑꯗꯣ ꯁꯤꯗ ꯂꯣꯏꯁꯜꯂꯒꯦ ꯚꯤꯗꯤꯑꯣꯁꯦ ꯉꯥꯏꯍꯥꯛ ꯂꯩꯔꯗꯤ ꯆꯥꯛ ꯏꯁꯤꯡ ꯇꯣꯛꯑꯒ ꯑꯩꯁꯨ ꯌꯨꯝꯗ ꯍꯜꯂꯅꯤ ꯃꯌꯥꯝ ꯑꯩ ꯀꯩꯅꯣ ꯇꯧꯕꯅꯦ ꯍꯜꯂꯛꯄꯒꯤ ꯂꯝꯕꯤꯗ ꯚꯤꯗꯤꯑꯣ ꯃꯇꯦꯛ ꯑꯃꯇꯪ ꯅꯝꯖꯔꯛꯄꯅꯦ ꯑꯗꯣ ꯚꯤꯗꯤꯑꯣꯁꯦ ꯁꯤ ꯃꯇꯦꯛꯁꯤꯅ ꯂꯣꯏꯁꯤꯟꯖꯔꯒꯦ ꯃꯌꯥꯝꯅ ꯍꯥꯏꯗꯤ ꯆꯦꯅꯦꯜꯁꯤꯕꯨ ꯅꯨꯡꯁꯤꯕꯤꯗꯨꯅ ꯂꯥꯏꯛ ꯁꯤꯌꯔ ꯁꯕꯁꯀ꯭ꯔꯥꯏꯕ ꯇꯧꯁꯤꯟꯕꯤꯔꯝꯃꯣ ꯑꯩꯗꯣ ꯁꯤ ꯚꯤꯗꯤꯑꯣꯁꯦ ꯁꯨꯝ ꯃꯦꯃꯣꯔꯤ ꯑꯣꯏꯅꯕ ꯊꯥꯒꯠꯆꯔꯛꯄꯅꯦ ꯑꯗꯣ ꯃꯇꯨꯡ ꯇꯥꯕ ꯚꯤꯗꯤꯑꯣꯗ ꯑꯗꯨꯝ ꯚꯤꯗꯤꯑꯣ ꯐꯖꯕ ꯁꯦꯝꯃꯒ ꯊꯥꯒꯠꯆꯔꯛꯀꯦ ꯉꯁꯤꯒꯤꯗꯤ ꯁꯤꯗ ꯂꯣꯏꯁꯤꯟꯖꯔꯒꯦ ꯃꯌꯥꯝ